ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯃꯥ ꯃꯄꯥ ꯑꯍꯜ ꯑꯣꯏꯔꯛꯂꯕ ꯃꯇꯝꯗ ꯃꯆꯥꯅꯨꯄꯤꯁꯤꯡ ꯑꯆꯧꯕ ꯊꯧꯗꯥꯡ ꯂꯧꯕ ꯉꯝꯂꯣꯏ ꯍꯥꯏꯕ ꯋꯥꯈꯜꯂꯣꯟ ꯑꯁꯤ ꯑꯔꯤꯕ ꯋꯥꯈꯜꯂꯣꯟ ꯑꯣꯏꯔꯕꯁꯨ, ꯍꯧꯖꯤꯛꯁꯨ ꯑꯗꯨꯃꯛ ꯂꯩꯇꯕ ꯅꯠꯇꯦ꯫ ꯋꯥꯈꯜꯂꯣꯟ ꯑꯁꯤꯒꯤ ꯃꯥꯌꯣꯛꯇ ꯆꯥꯎꯅ ꯄꯔꯥ ꯇꯝꯕ ꯋꯥꯔꯤ ꯑꯃꯒꯤ ꯃꯔꯝꯗ ꯈꯪꯍꯟꯖꯒꯦ꯫ ꯋꯥꯔꯤ ꯑꯁꯤ ꯃꯄꯥꯒꯤꯗꯃꯛ ꯀꯤꯗꯅꯤ ꯄꯤꯗꯨꯅ ꯃꯄꯥꯒꯤ ꯊꯋꯥꯏ ꯀꯟꯈꯤꯕꯤ ꯑꯗꯨꯒꯨꯝꯕ ꯃꯆꯥꯅꯨꯄꯤ ꯑꯃꯒꯤꯅꯤ꯫ ꯔꯣꯍꯤꯅꯤ, ꯅꯁꯥ ꯀꯔꯝ ꯇꯧꯔꯦ? ꯁꯤꯡꯒꯥꯄꯨꯔꯗ ꯑꯣꯄꯔꯦꯁꯟ ꯂꯣꯏꯔꯕ ꯃꯇꯨꯡ ꯒ꯭ꯌꯥꯟ ꯂꯥꯛꯈꯤꯕꯗ ꯈ꯭ꯋꯥꯏꯗꯒꯤ ꯍꯥꯟꯅ ꯂꯥꯂꯨ ꯄ꯭ꯔꯁꯥꯗ ꯌꯥꯗꯕꯅ ꯋꯥꯍꯪ ꯑꯁꯤ ꯍꯪꯂꯝꯃꯤ꯫ ꯋꯥꯍꯩ ꯑꯁꯤ ꯁꯨꯞꯅꯒꯤ RJDꯒꯤ ꯍꯦꯗ ꯑꯃꯒꯤ ꯅꯠꯇ꯭ꯔꯒ ꯕꯤꯍꯥꯔꯒꯤ ꯐꯣꯔꯃꯔ ꯆꯤꯐ ꯃꯤꯅꯤꯁꯇꯔꯒꯤ ꯋꯥꯍꯩ ꯑꯣꯏꯔꯝꯗꯦ꯫ ꯋꯥꯍꯩ ꯑꯁꯤ ꯃꯆꯥꯅꯨꯄꯤꯒꯤꯗꯃꯛ ꯍꯪꯂꯛꯈꯤꯕ ꯃꯄꯥ ꯑꯃꯒꯤ ꯋꯥꯍꯩ ꯑꯣꯏꯔꯝꯃꯤ꯫ ꯑꯗꯨꯒꯨꯝꯕ ꯃꯆꯥꯅꯨꯄꯤꯒꯤ ꯃꯔꯝꯗꯅꯤ ꯃꯗꯨꯗꯤ ꯄꯨꯡ ꯈꯔꯒꯤ ꯃꯃꯥꯡꯗ ꯃꯍꯥꯛꯀꯤ ꯀꯤꯗꯅꯤ ꯑꯃ ꯃꯄꯥꯒꯤ ꯊꯋꯥꯏ ꯀꯟꯅꯅꯕꯒꯤꯗꯃꯛ ꯗꯣꯅꯦꯠ ꯇꯧꯈꯤꯔꯝꯃꯤ꯫ ꯁꯤꯡꯒꯥꯄꯨꯔꯗ ꯃꯄꯥꯕꯨ ꯀꯤꯗꯅꯤ ꯄꯤꯗ꯭ꯔꯤꯉꯩ ꯃꯃꯥꯡꯗ ꯔꯣꯍꯤꯅꯤꯅ ꯀꯟꯇꯤꯅ꯭ꯌꯨ ꯏꯃꯣꯁꯅꯦꯜ ꯇ꯭ꯋꯤꯠ ꯀꯌꯥ ꯇꯧꯈꯤꯔꯝꯃꯤ꯫ ꯃꯁꯤꯗꯒꯤ ꯃꯄꯥ ꯃꯆꯥꯒꯤ ꯅꯨꯡꯁꯤꯕ ꯔꯤꯂꯦꯁꯟꯒꯤ ꯃꯔꯝꯗ ꯗꯤꯁꯀꯁ ꯀꯌꯥ ꯇꯧꯅꯈꯤ꯫ ꯔꯣꯍꯤꯅꯤꯅ ꯃꯄꯥ ꯂꯥꯂꯨ ꯄ꯭ꯔꯁꯥꯗ ꯌꯥꯗꯕꯀꯤꯗꯃꯛ ꯀꯤꯗꯅꯤ ꯄꯤꯅꯅꯕ ꯗꯣꯅꯔ ꯑꯣꯏꯕ ꯌꯥꯏ ꯍꯥꯏꯕ ꯍꯦꯛ ꯈꯪꯈꯤꯕꯒ ꯁꯣꯁꯤꯌꯦꯜ ꯃꯤꯗꯤꯌꯥꯗ ꯄꯣꯁꯠ ꯀꯌꯥ ꯇꯧꯈꯤ꯫ ꯃꯍꯥꯛꯅ ꯃꯄꯥ ꯂꯥꯂꯨ ꯄ꯭ꯔꯁꯥꯗ ꯌꯥꯗꯕꯀ ꯂꯣꯏꯅꯅ ꯑꯉꯥꯡ ꯑꯣꯏꯔꯤꯉꯩꯒꯤ ꯐꯣꯇꯣ ꯑꯃ ꯇ꯭ꯋꯤꯇꯔꯗ ꯁꯦꯌꯔ ꯇꯧꯗꯨꯅ ꯏꯔꯝꯃꯤ, "ꯑꯩꯍꯥꯛꯀꯤ ꯕꯕꯥ ꯑꯩꯒꯤ ꯏꯁꯣꯔꯅꯤ꯫ ꯑꯩ ꯃꯍꯥꯛꯀꯤꯗꯃꯛ ꯈꯨꯗꯤꯡꯃꯛ ꯇꯧꯒꯅꯤ꯫ ꯃꯌꯥꯝꯒꯤ ꯋꯤꯁꯅ ꯑꯩꯕꯨ ꯄꯥꯡꯒꯜ ꯍꯥꯞꯀꯠꯂꯤ꯫ ꯑꯩ ꯃꯌꯥꯝꯕꯨ ꯊꯃꯣꯏ ꯁꯦꯡꯅ ꯇꯧꯕꯤꯃꯜ ꯈꯪꯕ ꯎꯠꯆꯔꯤ꯫" ꯃꯄꯥꯕꯨ ꯀꯤꯗꯅꯤ ꯄꯤꯕꯒꯤ ꯐꯤꯔꯦꯞꯇ ꯔꯣꯍꯤꯅꯤꯒꯤ ꯏꯃꯨꯡ ꯄꯨꯝꯕꯅꯁꯨ ꯃꯍꯥꯛꯄꯨ ꯁꯄꯣꯔꯠ ꯇꯧꯈꯤ꯫ ꯔꯣꯍꯤꯅꯤꯅ ꯃꯄꯥꯕꯨ ꯀꯤꯗꯅꯤ ꯗꯣꯅꯦꯠ ꯇꯧꯗꯨꯅ ꯃꯇꯝ ꯑꯁꯤꯗ ꯐꯦꯃꯤꯂꯤꯒꯤ ꯚꯦꯂ꯭ꯌꯨꯁ ꯎꯠꯄ ꯑꯦꯛꯖꯥꯝꯄꯜ ꯑꯃ ꯁꯃꯥꯖꯇ ꯎꯠꯈꯤ꯫ ꯃꯁꯤ ꯑꯇꯥꯡꯕꯅꯤ꯫ ꯃꯇꯝ ꯁꯥꯡꯅꯗꯒꯤ ꯃꯁꯥ ꯉꯝꯂꯛꯇ꯭ꯔꯤꯕ ꯂꯥꯂꯨ ꯄ꯭ꯔꯁꯥꯗ ꯌꯥꯗꯕ ꯗꯥꯏꯕꯦꯇꯤꯁꯀꯤ ꯃꯇꯥꯏꯗ ꯍꯥꯏ ꯕ꯭ꯂꯗ ꯄ꯭ꯔꯦꯁꯔꯁꯨ ꯂꯩ꯫ ꯗꯥꯏꯕꯦꯇꯤꯁꯀꯤ ꯃꯔꯝꯗꯒꯤ ꯃꯍꯥꯛꯀꯤ ꯍꯛꯆꯥꯡꯒꯤ ꯄꯥꯔꯠ ꯀꯌꯥꯗ ꯏꯐꯦꯛ ꯂꯥꯛꯈꯤ꯫ ꯁꯤꯡꯒꯥꯄꯨꯔꯗ ꯗꯣꯛꯇꯔꯁꯤꯡꯅ ꯃꯍꯥꯛꯄꯨ ꯀꯤꯗꯅꯤ ꯇ꯭ꯔꯥꯟꯁꯄ꯭ꯂꯥꯟꯠ ꯇꯧꯅꯕ ꯄꯥꯎꯇꯥꯛ ꯄꯤꯈꯤ꯫ ꯂꯥꯂꯨꯒꯤ ꯐꯦꯃꯤꯂꯤ ꯄꯨꯝꯕꯗ ꯔꯣꯍꯤꯅꯤꯒꯤ ꯀꯤꯗꯅꯤ ꯈꯛꯇꯪ ꯂꯥꯂꯨꯒ ꯈ꯭ꯋꯥꯏꯗꯒꯤ ꯍꯦꯟꯅ ꯃꯦꯆ ꯑꯣꯏꯔꯝꯃꯤ꯫ ꯃꯔꯝ ꯑꯁꯤꯅ ꯃꯍꯥꯛꯅ ꯃꯄꯥꯒꯤꯗꯃꯛ ꯀꯤꯗꯅꯤ ꯗꯣꯅꯦꯠ ꯇꯧꯈꯤ꯫ ꯔꯣꯍꯤꯅꯤ ꯑꯥꯆꯥꯔꯌ ꯂꯥꯂꯨ ꯄ꯭ꯔꯁꯥꯗ ꯌꯥꯗꯕꯀꯤ ꯃꯆꯥ ꯃꯥꯄꯟꯒꯤ ꯃꯅꯨꯡꯗ ꯑꯅꯤꯁꯨꯕ ꯃꯆꯥꯅꯨꯄꯤꯅꯤ꯫ ꯂꯥꯂꯨꯒꯤ ꯃꯆꯥꯅꯨꯄꯤ ꯈ꯭ꯋꯥꯏꯗꯒꯤ ꯑꯍꯜ ꯃꯤꯁꯥ ꯚꯥꯔꯇꯤꯅꯤ꯫ ꯔꯣꯍꯤꯅꯤꯒꯤ ꯃꯇꯨꯡꯗ ꯂꯥꯂꯨꯒꯤ ꯃꯆꯥꯅꯨꯄꯤ ꯃꯔꯤꯅꯤ꯫ ꯃꯁꯤꯒꯤ ꯃꯇꯨꯡꯗ ꯇꯦꯖ ꯄ꯭ꯔꯇꯥꯞ ꯌꯥꯗꯕ ꯑꯃꯗꯤ ꯇꯦꯖꯁ꯭ꯋꯤ ꯌꯥꯗꯕ ꯄꯣꯛꯈꯤ꯫ ꯂꯥꯂꯨꯒꯤ ꯃꯆꯥꯅꯨꯄꯤ ꯑꯇꯣꯝꯕꯤ ꯔꯥꯖ ꯂꯛꯁꯃꯤꯅꯤ꯫ ꯆꯍꯤ 43ꯒꯤ ꯔꯣꯍꯤꯅꯤ 1979ꯗ ꯄꯠꯅꯥꯗ ꯄꯣꯛꯈꯤ꯫ ꯁ꯭ꯀꯨꯂꯤꯡ ꯃꯄꯨꯡ ꯐꯥꯔꯕ ꯃꯇꯨꯡꯗ ꯔꯣꯍꯤꯅꯤꯅ ꯃꯦꯗꯤꯀꯦꯜ ꯐꯤꯜꯕꯨ ꯀꯦꯔꯤꯌꯔ ꯑꯣꯏꯅ ꯈꯟꯈꯤ꯫ ꯔꯣꯍꯤꯅꯤꯅ ꯖꯝꯁꯦꯗꯄꯨꯔꯒꯤ MGM medical ꯀꯣꯂꯦꯖꯇꯒꯤ MBBSꯁꯨ ꯇꯧꯈꯤ, ꯑꯗꯨꯕꯨ ꯃꯍꯥꯛ ꯄ꯭ꯔꯦꯛꯇꯤꯁ ꯇꯧꯈꯤꯗꯦ꯫ ꯔꯣꯍꯤꯅꯤ 2002ꯗ ꯁꯃꯔꯦꯁ ꯁꯤꯡꯒ ꯂꯨꯍꯣꯡꯈꯤ꯫ ꯁꯃꯔꯦꯁ ꯁꯤꯡ ꯁꯤꯡꯒꯥꯄꯨꯔꯗ IT ꯁꯦꯛꯇꯔꯗ ꯖꯣꯕ ꯇꯧꯔꯤ꯫ ꯔꯣꯍꯤꯅꯤ ꯍꯧꯖꯤꯛ ꯁꯤꯡꯒꯥꯄꯨꯔꯗ ꯃꯍꯥꯛꯀꯤ ꯃꯄꯨꯔꯣꯏꯕꯒ ꯂꯩꯔꯤ꯫ ꯐꯦꯃꯤꯂꯤꯒ ꯂꯣꯏꯅꯅ ꯏꯃꯨꯡ ꯄꯨꯗꯨꯅ ꯂꯩꯔꯤꯕꯤ ꯔꯣꯍꯤꯅꯤ ꯁꯣꯁꯤꯌꯦꯜ ꯃꯤꯗꯤꯌꯥꯗꯁꯨ ꯌꯥꯝꯅ ꯑꯦꯛꯇꯤꯚ ꯑꯣꯏ꯫ RJD supremo Lalu ꯑꯃꯗꯤ ꯀꯔꯞꯁꯟꯒ ꯌꯥꯝꯅ ꯅꯛꯅꯕ ꯃꯔꯤ ꯂꯩꯅꯩ꯫ ꯂꯥꯂꯨꯒꯤ ꯃꯤꯡꯗ ꯍꯧꯖꯤꯛ ꯀꯔꯞꯁꯟꯒꯤ ꯀꯦꯁ ꯀꯌꯥ ꯆꯠꯊꯔꯤ꯫ ꯐꯣꯗꯔ ꯁ꯭ꯀꯦꯝꯒ ꯃꯔꯤ ꯂꯩꯅꯕ ꯀꯦꯁ ꯇꯔꯨꯛꯀꯤ ꯃꯅꯨꯡꯗ ꯀꯦꯁ ꯃꯉꯥꯗ ꯂꯥꯂꯨ ꯄ꯭ꯔꯁꯥꯗ ꯌꯥꯗꯕꯄꯨ ꯄꯅꯤꯁꯃꯦꯟꯠ ꯄꯤꯈ꯭ꯔꯦ, ꯑꯗꯨꯒ ꯀꯦꯁ ꯑꯍꯨꯝꯒꯤ ꯍꯤꯌꯔꯤꯡ ꯆꯠꯊꯔꯤ꯫ ꯃꯁꯤꯗ ꯂꯥꯂꯨ ꯍꯧꯖꯤꯛ ꯕꯦꯜꯗ ꯂꯩꯔꯤ꯫ ꯃꯁꯤꯒꯤ ꯃꯇꯥꯏꯗ ꯂꯦꯟ ꯐꯣꯔ ꯖꯣꯕ ꯑꯃꯗꯤ IRCTC scam ꯀꯦꯁꯇ ꯂꯥꯂꯨ ꯕꯦꯜꯗ ꯂꯩꯔꯤ꯫ ꯑꯁꯨꯝꯅ ꯂꯥꯂꯨ ꯀꯔꯞꯁꯟ ꯀꯦꯁꯀ ꯃꯔꯤ ꯂꯩꯅꯗꯨꯅ ꯄꯅꯤꯁꯃꯦꯟꯠ ꯐꯪꯂꯕꯁꯨ ꯔꯣꯍꯤꯅꯤꯅ ꯃꯆꯥꯅꯤꯉꯣꯜ ꯑꯣꯏꯕꯇ ꯅꯠꯇꯅ ꯆꯥꯎꯔꯕ ꯗꯥꯏꯇ ꯂꯧꯗꯨꯅ ꯃꯄꯥꯒꯤꯗꯃꯛ ꯀꯤꯗꯅꯤ ꯗꯣꯅꯦꯠ ꯇꯧꯈꯤ ꯑꯃꯗꯤ ꯁꯣꯁꯥꯏꯇꯤꯗ ꯆꯥꯎꯔꯕ ꯑꯦꯛꯖꯥꯝꯄꯜ ꯑꯃ ꯁꯦꯠ ꯇꯧꯈꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫